Chanu Ningsingba Nungsirasu Mabo Kauthoklo Wakhal Phathongni Pukning Penthok Pasungamda Wana Khangliba Thamoi Masu Lapnabagi Mai Chaksimade Khangmangamde China Piri Sagatchakiba Wakhal Utchakiba Matau Hengalakpani China Lising Warong Basu Hairudan Thamoidunadi Hena Nungshiyu Insinkibani Numitumadi Pritina Ayuk Nganna Hospital Chatkadaba Oibana Wari Haina Tumkre Silay Sunghag Hiplam Labatung Tapna Hawalaktuna Kagi Mapana Thorakle Yumgi Thongzao Dolo Lambatuda Hanglodre Madugi Mahot Teres Tamna Karakle Ahing Thengsilakpo Oibana Ahing Manungsisu Tabli Maike Khodingi Sitli Thanildi Mathangi Numitani Adubu Nung Pubalay Chilna Kumsan Kibana Tara Marini gi tha samhaki masak uge phangde Silay nongdol thakta yingna tablapna machinda soli Thamoina khoida sabi Tha amaki Tara Marini panba tha sa Nangsu aiki punsigum taurabra Naning tam nanganchagadaba mikupsida Nong puba amuba lechilna Nangi nangalpasu thingduna thamkre Sor tapna honthaduna mityingdu chumna amuk yengi Aibu asumna kayam kuina lekine Aigi maramna pumnamak isel Matam pumnamak manghalli Ahi sai thanda thawaise lausarasira Wahidu haibaga chaplepi Wakhana lechin nong phai marakta leikrabana Aphawa wakhaldi khalo haiba yadre Kayam kuina taibang sida lekini haiba tammangamdre Haina masana khangjabana wakhal chawthokna leibasu ngamde Mayam mangdana minokna leitingba maikhum uptuna asengba saktam lotuna thambani adubu achikpa hingda madom leiraba matam sidadi lotsillaga phumjinduna thamlamba awaba khudingso tapna saphonglagle lapna tamna uriba apikpa maingal singduda munna yengi Ningsing halima tawdo kuphet kaphet ngan bagum uriba mami lagta pukningdo inong nok thahalli Thamoido ingthahallagi matagum taying maminok ama tapna mai thongda hangsit langagli Momon nok pamai thongi marumda khalloidaba wakhal kaya amaso mathang mangkhang hangat handa chalagli Mutlamdai thaumaina maning tamna ngalambagum nupi masu amambabu thawai tana yengzai Langphai amadu chatuna wakhal zat kaya khallinge matamdu phaniyam di hausinkre kayam kuina maphamduda leprabano haiba masana khangsadri khangauda khalakpa nong mamitta silai masadu khangi maike khuding hanadagi hina imam mamlamle nong puba nungsitsu tapna silambadagi khara khazikan khalagle khangauda mapop chawdaba nongli khrarso khik pahorakle tapna Akoibado amuktang yenglamduna mamay leige tawbada nong mamito amuksu khaglei chatlambado chaplepi sanglagi khanna thanglamba khongthangado hanagi maphamda hangsinkhiduna karigumba amada mityeng luthana yenglei nong mamit khalakpagi anganba maingalda kanagumba ama ukhibagum pharakpada khongthangma su lepki gate mayadagi khara chathoklaga khamliba karido Lambi matayda thaliba street lamp ki mangalda mami sami oina urei aduga muksu gari manaktuda mabu munna yenglaga leplamliba nupado gari mapudo Sile masadu swai lawi khangauda thamoigi mihul yankhalai mapi irasu chelakle munna yenglambadai mityeng thaikre mamaydu lai thoktuna phigi machi mapaisilaga machin melaga khonjal pikna kapakle Ngasai nungthil nungsa leiringidagi leirakpani poire aduk thengla phau getuda mipham thamduna leiramlibani sum phamjinduna leibado ngamaktraduna garidagi kumtharaklaga hangat handa chatlambani miting pham khangda yumge terrace lomda yengkhalubada terrace da thaliba bulb ki manganda leptuna leiriba nupido urure ingtham thagi ulenna thoglakpagum thamoidu khanging ingthahankre munna yengi Meeting soy thokta napiduna tawriba mataw khuding amata chithada munna yengli gari manaktuda amuk changsilaktuna masado garida khazit nga thaduna nupi mabu maning tamna yenglei
ꯃꯇꯝ ꯀꯨꯏꯅ ꯊꯥ ꯑꯃ ꯍꯦꯟꯅ ꯎꯔꯨꯗ꯭ꯔꯕ ꯁꯛꯇꯝ ꯑꯗꯣ ꯉꯁꯤ ꯎꯖꯕ ꯐꯪꯕ ꯃꯤꯀꯨꯞꯁꯤꯗ ꯊꯃꯣꯏ ꯍꯥꯏꯐꯝ ꯈꯪꯗꯕ ꯏꯍꯨꯜ ꯑꯃꯁꯨ ꯇꯞꯅ ꯇꯞꯅ ꯑꯣꯜꯂꯛꯂꯤ. ꯃꯃꯤꯠꯇ ꯏꯔꯥꯆꯦꯟ ꯃꯥꯏꯊꯣꯡꯗꯅ ꯅꯣꯛꯃꯤ ꯅꯨꯄꯤ ꯃꯥꯕꯨ ꯅꯨꯡꯁꯤꯅ ꯌꯦꯡꯂꯤ. ꯅꯤꯡꯁꯤꯡꯂꯛꯏ ꯑꯃꯨꯛ ꯅꯣꯡꯃ ꯀꯥꯡꯂꯦꯟ ꯅꯨꯃꯤꯠꯇ ꯗꯅꯤꯜꯅ ꯍꯥꯏꯔꯝꯕ ꯋꯥꯍꯩꯁꯤꯡꯗꯨꯅ ꯅꯥꯞꯄꯗ ꯍꯟꯖꯤꯟ ꯍꯟꯖꯤꯟ ꯉꯥꯡꯂꯔꯕꯗ ꯄꯟꯗꯨꯅ ꯂꯩꯔꯝꯕ ꯄꯤꯔꯥꯡꯗꯨꯁꯨ ꯃꯅꯤꯡꯇꯝꯅ ꯁꯤꯟꯊꯔꯛꯂꯦ. ꯑꯗꯨꯝꯅ ꯐꯅ ꯀꯨꯏꯅ ꯅꯨꯄꯤ ꯃꯥꯕꯨ ꯌꯦꯡꯂꯤ. ꯀꯨꯏꯅ ꯎꯔꯨꯗ꯭ꯔꯕ ꯁꯛꯇꯝ ꯑꯣꯏꯕꯇ ꯅꯠꯇꯅ ꯑꯃꯠꯇ ꯆꯤꯊꯗ ꯃꯨꯁꯤ ꯌꯦꯡꯅꯕ ꯍꯣꯠꯅꯖꯩ. ꯃꯤꯠꯐꯝ ꯍꯣꯡꯗꯦ, ꯃꯤꯠꯌꯦꯡ ꯆꯣꯏꯗꯦ. ꯑꯗꯨꯝꯅ ꯌꯦꯡꯂꯤꯉꯩ ꯈꯪꯍꯧꯗ ꯈꯥꯛꯂꯛꯄ ꯅꯣꯡꯗ ꯅꯨꯄꯤ ꯃꯥꯅ ꯃꯁꯥ ꯈꯖꯤꯛ ꯇꯥꯁꯤꯟ ꯈꯥꯡꯕꯗꯣ ꯎꯕꯗ ꯅꯣꯛꯐꯦꯠ ꯇꯧꯔꯛꯏ. ꯅꯨꯄꯤꯗꯨꯅ ꯑꯀꯣꯏꯕꯗꯣ ꯀꯨꯏꯅ ꯌꯦꯡꯗꯨꯅ ꯃꯃꯥꯏ ꯂꯩꯒꯦ ꯇꯧꯕꯗꯣ ꯎꯕꯗ ꯉꯥꯊꯔꯒ ꯂꯦꯞꯂꯝꯕꯗꯩ ꯃꯁꯥꯗꯣ ꯇꯤꯡꯅ ꯂꯦꯞꯇꯨꯅ ꯅꯨꯄꯤꯗꯨꯗ ꯂꯥꯡꯇꯛꯅꯅ ꯌꯦꯡꯂꯤ. ꯅꯨꯄꯤ ꯃꯥꯅ ꯃꯤꯠꯃꯥꯡꯗꯒꯤ ꯂꯥꯞꯈꯤꯒꯦ ꯍꯣꯠꯅꯔꯛꯄꯗꯣ ꯃꯥ ꯄꯥꯝꯗꯦ. ꯃꯤꯠꯃꯥꯡꯗꯨꯗ ꯑꯗꯨꯃꯛ ꯂꯩꯍꯟꯅꯤꯡꯉꯤ. ꯃꯗꯨꯃꯛꯅꯤ ꯃꯤꯄꯥꯏꯕꯁꯨ ꯄꯣꯛꯄꯅꯤ. ꯃꯥꯅ ꯑꯗꯨꯝꯅ ꯌꯦꯡꯂꯤꯉꯩ ꯅꯨꯄꯤ ꯃꯥꯅꯁꯨ ꯃꯃꯥꯏ ꯂꯩꯁꯤꯜꯂꯛꯇꯨꯅ ꯌꯦꯡꯂꯛꯄꯗꯣ ꯃꯗꯨ ꯎꯕꯗ ꯄꯣꯏꯔꯤ ꯃꯤꯠꯌꯦꯡꯗꯨ ꯊꯨꯅ ꯍꯣꯡꯗꯨꯅ ꯃꯤꯠꯆꯥꯟꯅꯗꯨꯅ ꯌꯦꯡꯂꯛꯏ ꯅꯨꯄꯤ ꯃꯥꯒ. ꯁꯤꯂꯩꯅ ꯇꯧꯔꯤꯕ ꯃꯇꯧ ꯈꯨꯗꯤꯡꯃꯛ ꯁꯦꯡꯅ ꯎꯔꯕꯗ ꯅꯨꯄꯥ ꯃꯥꯗꯤ ꯊꯃꯣꯏꯗꯨ ꯍꯦꯟꯅ ꯄꯨꯕ ꯉꯝꯃꯛꯇ꯭ꯔꯦ. ꯅꯨꯄꯤ ꯃꯥꯅ ꯇꯨꯡ ꯑꯣꯟꯊꯣꯛꯇꯨꯅ ꯀꯞꯈꯤꯕꯗꯨ ꯎꯕꯗ ꯅꯨꯄꯥ ꯃꯥꯁꯨ ꯃꯄꯤ ꯇꯥꯔꯛꯂꯦ. ꯁꯤꯂꯩ ꯃꯐꯝꯗꯨꯗ ꯀꯨꯏꯅ ꯂꯩꯕ ꯉꯝꯗ ꯆꯪꯂꯒꯦ ꯍꯥꯏꯅ ꯃꯈꯣꯡ ꯑꯃꯨꯛ ꯊꯥꯡꯕ ꯍꯧꯏ. ꯑꯗꯨꯕꯨ ꯇꯞꯅ ꯇꯞꯅ ꯀꯟꯁꯤꯜꯂꯛꯂꯤꯕ ꯅꯣꯡꯒꯤ ꯅꯣꯡꯂꯤꯛꯀꯨꯝ ꯊꯃꯣꯏꯒꯤ ꯅꯤꯡꯉꯥꯏ ꯃꯁꯥꯗꯣ ꯀꯟꯁꯤꯜꯂꯛꯇꯨꯅ ꯍꯥꯟꯅꯒꯨꯝ ꯑꯃꯨꯛꯇꯪꯗꯤ ꯅꯨꯄꯥ ꯃꯉꯣꯟꯗ ꯌꯦꯡꯂꯨꯔꯦ. ꯃꯤꯄꯥꯏ ꯆꯥꯎꯅ ꯅꯨꯄꯤ ꯃꯥꯕꯨ ꯌꯦꯡꯂꯒ ꯂꯩꯔꯝꯕ ꯅꯨꯄꯥ ꯃꯥꯁꯨ ꯍꯦꯟꯅ ꯃꯄꯤ ꯁꯤꯟꯊꯅ ꯌꯦꯡꯖꯔꯛꯏ. ꯅꯨꯄꯥ ꯃꯥꯅ ꯇꯥꯔꯗꯒꯨꯝ ꯃꯆꯤꯟꯗꯁꯨ ꯇꯞꯅ ꯋꯥꯍꯩ ꯈꯔ ꯀꯥꯡꯊꯣꯔꯛꯏ. ꯋꯥꯔꯁꯨ ꯋꯥꯅ ꯄꯦꯟꯊꯣꯛꯅꯕ ꯍꯣꯠꯅꯔꯤꯕ ꯊꯃꯣꯏꯁꯤꯗ ꯃꯤꯠꯃꯥꯡꯗ ꯑꯃꯨꯛ ꯂꯥꯛꯇꯨꯅ ꯀꯔꯤꯒꯤ ꯅꯍꯧꯅꯅ ꯀꯥꯏꯍꯧꯔꯤꯕ? ꯅꯪ ꯆꯠꯂꯣ ꯗꯥꯇꯣꯟ, ꯏꯅꯥꯛꯇ ꯂꯥꯛꯀꯅꯨ, ꯏꯃꯥꯡꯗ ꯂꯦꯞꯀꯅꯨ. ꯅꯐꯝꯗꯒꯤ ꯂꯥꯞꯂꯒꯦ, ꯀꯥꯎꯊꯣꯛꯄꯁꯨ ꯇꯝꯂꯒꯦ. ꯆꯨꯔꯛꯂꯤꯕ ꯅꯣꯡꯒꯤ ꯑꯍꯤꯡꯕ ꯅꯣꯡꯂꯤꯛꯅ ꯑꯩꯒꯤ ꯊꯃꯣꯏꯒꯤ ꯃꯩꯆꯥꯛ ꯀꯣꯛꯍꯟꯕ ꯉꯝꯂꯣꯏꯌꯦ. ꯁꯨꯞꯅꯇꯒꯤ ꯆꯩꯅꯥ ꯃꯁꯤꯡ ꯍꯦꯟꯒꯠꯂꯛꯀꯅꯤ. ꯅꯨꯄꯥ ꯃꯥꯅ ꯃꯥꯕꯨ ꯑꯗꯨꯃꯛ ꯌꯦꯡꯗꯨꯅ ꯂꯩꯔꯝꯕꯗꯨ ꯎꯕꯗ ꯁꯤꯂꯩ ꯄꯟꯊꯔꯝꯗ꯭ꯔꯦ. ꯈꯣꯡꯊꯥꯡ ꯍꯥꯊꯨ ꯊꯥꯡꯂꯒ ꯃꯅꯨꯡꯗ ꯄ꯭ꯔꯄꯞ ꯆꯪꯉꯛꯂꯦ. ꯀꯥ ꯌꯧꯔꯕꯗ ꯐꯃꯨꯡ ꯃꯆꯤꯗ ꯐꯝꯊꯔꯛꯏ. ꯀꯅꯥ ꯇꯥꯈꯤꯅꯤ ꯃꯇꯥꯒꯨꯝ ꯃꯆꯤꯟ ꯃꯦꯟꯁꯤꯜꯂꯒ ꯈꯣꯟꯖꯦꯜ ꯄꯤꯛꯅꯁꯨ ꯀꯞꯂꯤ. ꯀꯧꯔꯒꯦ ꯈꯜꯂꯛꯄ ꯃꯤꯀꯨꯞꯇ ꯍꯦꯟꯅ ꯅꯤꯡꯁꯤꯡꯅꯕ ꯃꯩꯆꯥꯛ ꯇꯠꯇꯅ ꯄꯤꯔꯛꯂꯤꯁꯦ ꯀꯩꯒꯤꯅꯣ? ꯊꯃꯣꯏꯁꯨ ꯄꯣꯛꯄ ꯉꯝꯗꯤꯌꯦ. ꯑꯩꯕꯨ ꯑꯣꯠꯂꯅꯨ ꯀꯩꯗꯧꯕꯒꯦ? ꯁꯣꯝꯗꯁꯨ ꯅꯨꯄꯥꯗꯣ ꯃꯃꯥꯒꯤ ꯃꯄꯥꯒꯤ ꯈꯣꯜ ꯍꯟꯖꯤꯜ ꯂꯥꯛꯏ. ꯑꯗꯨꯕꯨ ꯃꯥ ꯌꯦꯡꯕꯇꯃꯛ ꯌꯦꯡꯂꯒ ꯄꯥꯏꯈꯠꯂꯨꯗꯦ. ꯅꯨꯄꯤ ꯃꯥꯅ ꯂꯦꯞꯂꯝꯕ ꯃꯐꯝꯗꯨꯗ ꯃꯤꯠꯌꯦꯡ ꯊꯝꯗꯨꯅ ꯇꯨꯃꯤꯟ ꯍꯥꯟꯅꯒꯨꯝ ꯂꯦꯞꯂꯤ. ꯎꯠꯂꯝꯕ ꯃꯇꯧ ꯌꯦꯡꯂꯝꯕ ꯃꯤꯠꯌꯦꯡꯗ ꯀꯥꯏꯍꯧꯔꯕ ꯊꯃꯣꯏ ꯃꯥꯗꯤ ꯅꯣꯡꯂꯤꯛꯅ ꯄꯤꯔꯥꯡꯅ ꯃꯅꯤꯡ ꯇꯝꯃꯛꯂꯤ. ꯑꯩꯒꯤ ꯁꯛꯇꯝ ꯎꯕꯗ ꯅꯣꯛꯐꯦꯠ ꯇꯧꯕ ꯃꯥꯏꯊꯣꯡꯅ ꯂꯩꯇꯦꯡꯂꯝꯕ ꯉꯁꯤꯗꯤ ꯑꯩꯕꯨ ꯎꯕ ꯃꯤꯀꯨꯞꯇ ꯃꯥꯏ ꯂꯩꯗꯨꯅ ꯂꯣꯠꯅꯕ ꯍꯣꯠꯅꯔꯕ. ꯃꯇꯥꯡꯗꯨꯗ ꯑꯃꯨꯛ ꯔꯤꯡ ꯈꯤꯡꯂꯛꯏ. ꯄꯣꯏꯔꯦ ꯍꯟꯗꯛꯃꯨꯛꯇꯤ ꯇꯞꯅ ꯄꯥꯏꯈꯠꯂꯤ. ꯅꯪ ꯀꯥꯏꯗ ꯂꯩꯒꯦ? ꯏꯃꯥ ꯍꯣꯏ ꯂꯣꯏꯅ ꯄꯥꯏꯈꯠꯅꯔꯦ. ꯀꯩꯅꯣ ꯅꯪ ꯇꯧꯔꯤꯁꯤꯕꯣ? ꯐꯣꯟ ꯇꯧꯕ ꯄꯥꯏꯗ꯭ꯔꯤꯗꯨꯅ ꯀꯩꯒꯤ? ꯀꯥꯏꯗꯅꯣ ꯅꯪ ꯂꯩꯔꯤꯁꯦ? ꯐꯣꯟꯗꯨ ꯍꯦꯛ ꯑꯣꯛꯄꯒ ꯕ꯭ꯔꯤꯖꯦꯁꯅꯅꯤ ꯍꯥꯏꯔꯛꯂꯤꯕꯗꯣ. ꯁꯅꯥꯇꯣꯝꯕꯤ ꯃꯈꯣꯏꯅ ꯇꯧꯕꯗ ꯄꯥꯏꯃꯜꯂꯛꯇ꯭ꯔꯕꯗ ꯄꯥꯈꯠꯄꯝ ꯌꯥꯎꯔꯛꯄꯅ ꯕ꯭ꯔꯤꯖꯦꯁꯇ ꯀꯣꯜ ꯇꯧꯗꯨꯅ ꯍꯪꯕꯅꯤ. ꯃꯗꯨꯅ ꯕ꯭ꯔꯤꯖꯦꯁꯁꯨ ꯃꯉꯣꯟꯗ ꯀꯣꯜ ꯇꯧꯔꯛꯂꯤꯕꯅꯤ. ꯃꯥꯅ ꯋꯥ ꯑꯃ ꯍꯥꯏꯗ꯭ꯔꯤꯉꯩ ꯂꯦꯞꯇꯅ ꯍꯥꯏꯔꯛꯂꯤꯕ ꯋꯥ ꯃꯌꯥꯝꯗꯣ ナꯊꯩꯔꯒ ꯄꯥꯈꯨꯝ ꯑꯣꯏꯅ ꯇꯞꯅ ꯄꯤꯔꯛꯏ. ꯃꯅꯥꯛꯇ ꯋꯥ ꯉꯥꯡꯒꯦ ꯇꯧꯕꯗꯨ ꯆꯤꯡꯅꯔꯞ ꯇꯞꯅ ꯍꯪꯂꯛꯏ. ꯀꯅꯥꯏ ꯃꯅꯥꯛꯇ? ꯄꯣꯏꯔꯩ ꯅꯣꯛꯅꯤꯡꯗꯅ ꯅꯣꯛꯐꯦꯠ ꯇꯧꯔꯒ ꯏꯅꯥꯛꯇꯒꯤ ꯂꯥꯞꯅ ꯂꯩꯈ꯭ꯔꯕꯤ ꯃꯥꯒꯤ ꯃꯅꯥꯛꯇ ꯊꯋꯥꯏꯕꯨ ꯋꯥꯔꯧꯗꯨꯅ ꯃꯗꯣꯝ ꯍꯨꯟꯇꯣꯛꯂꯝꯗꯨꯅ ꯆꯠꯈ꯭ꯔꯕ ꯍꯛꯆꯥꯡꯗꯨꯒꯤ ꯃꯅꯥꯛꯇ. ꯅꯈꯣꯏ ꯃꯌꯥꯝꯅ ꯏꯐꯝꯗꯒꯤ ꯂꯣꯠꯂꯕꯁꯨ ꯊꯃꯣꯏꯁꯤꯗꯒꯤꯗꯤ ꯂꯣꯠꯄ ꯉꯝꯗ꯭ꯔꯦ. ꯄꯣꯏꯔꯩ, ꯑꯩꯕꯨ ꯋꯥꯔꯧꯒꯅꯨ. ꯅꯈꯣꯏꯅ ꯏꯐꯝꯗꯒꯤ ꯂꯣꯠꯂꯝꯕ ꯋꯥꯐꯝꯁꯤ ꯑꯩꯒꯤ ꯊꯃꯣꯏꯁꯤꯅ ꯐꯥꯊꯕ ꯉꯝꯗ ꯃꯅꯥꯛꯇ ꯆꯠꯁꯤ ꯍꯥꯏꯅ ꯅꯤꯡꯉꯥꯏ ꯇꯧꯔꯛꯄꯅ ꯂꯝꯍꯦꯟꯕ ꯑꯣꯜꯂꯨꯔꯦ. ꯅꯈꯣꯏꯒꯤ ꯈꯟꯖꯕꯗ ꯑꯩꯅ ꯑꯌꯦꯠꯄ ꯄꯤꯕꯒꯤ ꯅꯣꯏ ꯑꯩꯕꯨ ꯋꯥꯔꯧꯒꯅꯨ. ꯎꯄꯥꯏ ꯂꯩꯇꯦ. ꯕ꯭ꯔꯤꯖꯦꯁꯇꯣ ꯀꯔꯝꯅ ꯈꯪꯂꯤꯕꯅꯣ ꯍꯥꯏꯕꯗꯤ ꯃꯥ ꯃꯇꯥꯡꯗꯨꯗ ꯍꯪꯂꯨꯗ꯭ꯔꯦ. ꯃꯗꯨꯒꯤ ꯃꯍꯨꯠ ꯍꯥꯏꯔꯛꯏ. ꯋꯥꯐꯝꯁꯦ ꯅꯪꯅ ꯀꯔꯝꯅ ꯈꯪꯂꯝꯂꯤꯕꯅꯣ ꯍꯥꯏꯕꯗꯤ ꯈꯪꯗ꯭ꯔꯦ. ꯑꯗꯨꯕꯨ ꯃꯁꯤꯃꯗꯤ ꯍꯥꯏꯒꯦ. ꯑꯩꯈꯣꯏꯁꯨ ꯅꯉꯣꯟꯗꯒꯤ ꯂꯣꯠꯅꯤꯡꯈꯤꯕꯗꯤ ꯅꯠꯇꯦ. ꯃꯆꯥ ꯊꯣꯏꯅ ꯍꯥꯏꯃꯟꯕꯅ ꯑꯩꯈꯣꯏ ꯇꯨꯃꯤꯟ ꯂꯩꯈꯤꯕꯅꯤ. ꯅꯪꯅ ꯈꯪꯂꯕꯅꯤꯅ ꯐꯔꯦ.
ꯀꯌꯥꯝ ꯌꯥꯝꯅ ꯑꯁꯦꯡꯕ ꯈꯪꯂꯕꯅꯣ ꯍꯥꯏꯕꯗꯤ ꯑꯩ ꯈꯪꯗ꯭ꯔꯦ ꯑꯗꯨꯅ ꯑꯩꯁꯨ ꯑꯩꯒꯤ ꯑꯈꯪꯕꯁꯤꯡꯗꯨ ꯍꯥꯏꯔꯒꯦ ꯐꯣꯟꯗ ꯍꯥꯏꯕꯗꯤ ꯅꯨꯡꯉꯥꯏꯇ꯭ꯔꯦ ꯅꯪ ꯀꯥꯏꯗ ꯂꯩꯔꯤꯅꯣ ꯍꯧꯖꯤꯛ ꯑꯩ ꯂꯥꯛꯀꯦ ꯄ꯭ꯔꯤꯇꯤꯅꯥ ꯍꯣꯏꯒꯤ ꯒꯦꯠ ꯃꯌꯥꯗ ꯄꯣꯏꯔꯩ ꯇꯦꯔꯦꯁꯇꯨꯗ ꯌꯦꯡꯈꯠꯂꯒ ꯍꯥꯏꯔꯛꯄꯅꯤ ꯅꯣꯡ ꯃꯈꯣꯜ ꯇꯥꯏꯗ ꯀꯥꯏ ꯂꯩꯔꯤꯅꯣ ꯒꯥꯔꯤ ꯃꯅꯥꯛꯇ ꯅꯥꯕ ꯇꯥꯔꯦ ꯅꯣꯡꯁꯤꯁꯨ ꯁꯨꯝ ꯀꯟꯖꯤꯜꯂꯛꯄꯅ ꯀꯩꯅꯣꯝ ꯇꯧꯔꯦ ꯒꯥꯔꯤ ꯃꯅꯨꯡ ꯂꯩꯔꯝꯃꯨ ꯑꯩ ꯊꯨꯅ ꯌꯧꯔꯛꯀꯦ ꯋꯥꯍꯩꯁꯤꯡꯗꯨ ꯍꯥꯏꯔꯝꯂꯒ ꯀꯣꯜꯗꯨ ꯃꯥꯅ ꯑꯣꯏꯅ ꯀꯛꯈ꯭ꯔꯦ ꯄꯣꯏꯔꯩꯁꯨ ꯒꯥꯔꯤ ꯃꯅꯨꯡ ꯀꯥꯈꯠꯂꯛꯇꯨꯅ ꯐꯝꯃꯤ ꯑꯗꯨꯕꯨ ꯃꯤꯠꯌꯦꯡꯗꯨꯗꯤ ꯍꯥꯟꯅꯒꯤ ꯃꯇꯧꯒꯨꯝ ꯑꯗꯨꯃꯛ ꯌꯦꯡꯂꯤ ꯃꯃꯤ ꯁꯥꯃꯤ ꯅꯣꯡꯂꯛꯇꯨꯗ ꯃꯤꯅꯠ 10ꯃꯨꯛ ꯂꯩꯔꯒ ꯕ꯭ꯔꯤꯖꯦꯁꯁꯨ ꯌꯧꯁꯤꯜꯂꯛꯂꯦ ꯄꯣꯏꯔꯩꯒꯤ ꯒꯥꯔꯤꯅ ꯈꯥꯝꯗꯨꯅ ꯂꯩꯔꯤꯕꯗꯨ ꯎꯕꯗ ꯃꯅꯥꯛ ꯅꯛꯅ ꯈꯥꯝꯃꯤ ꯒꯥꯔꯤꯗꯒꯤ ꯑꯃꯨꯛ ꯀꯨꯝꯊꯔꯛꯇꯨꯅ ꯃꯈꯨꯠꯅ ꯃꯀꯣꯛꯇ ꯈꯟꯕꯣꯏ ꯀꯩꯕꯣꯏ ꯇꯧꯅ ꯄꯦꯁꯦꯟꯖꯔ ꯁꯤꯠꯀꯤ ꯒ꯭ꯂꯥꯁꯇꯣ ꯀꯣꯛ ꯊꯤꯜꯂꯛꯏ ꯄꯣꯏꯔꯩꯅ ꯂꯣꯛ ꯍꯥꯡꯂꯒ ꯕ꯭ꯔꯤꯖꯦꯁꯁꯨ ꯀꯥꯈꯠꯂꯛꯇꯨꯅ ꯐꯝꯊꯔꯛꯂꯦ ꯕ꯭ꯔꯤꯖꯦꯁ ꯄꯣꯏꯔꯩꯗ ꯃꯨꯟꯅ ꯌꯦꯡꯉꯤ ꯃꯃꯥꯏ ꯃꯃꯤꯠ ꯏꯄꯣꯝ ꯄꯣꯝꯅ ꯐꯝꯂꯝꯕꯗꯨꯗ ꯑꯗꯨꯃꯛ ꯈꯪꯈ꯭ꯔꯦ ꯀꯔꯝꯕ ꯐꯤꯕꯝꯗ ꯂꯩꯔꯝꯂꯤꯕꯅꯣ ꯍꯥꯏꯕꯁꯨ ꯅꯣꯡ ꯆꯣꯠꯄꯒꯤ ꯂꯨꯃꯥꯡꯒꯤ ꯁꯝ ꯃꯔꯨ ꯃꯔꯛ ꯈꯔꯗꯨꯗꯁꯨ ꯏꯁꯤꯡ ꯇꯨꯞ ꯇꯨꯞ ꯇꯥꯔꯛꯂꯤ ꯁꯣꯗꯨ ꯁꯥꯡꯅ ꯍꯣꯟꯊꯔꯒ ꯃꯥꯅ ꯍꯥꯏꯅꯤꯡꯂꯤꯕꯗꯣ ꯍꯥꯏꯕ ꯍꯧꯔꯛꯏ ꯅꯨꯃꯤꯠꯇꯨꯗ ꯅꯪꯅ ꯌꯨꯝꯗꯒꯤ ꯊꯣꯛꯈ꯭ꯔꯕꯗꯣ ꯃꯥꯁꯨ ꯌꯨꯝꯗꯨꯗꯒꯤ ꯑꯗꯨꯝ ꯃꯈꯣꯡ ꯊꯥꯡꯗꯣꯛꯈ꯭ꯔꯦ ꯌꯨꯝꯗꯒꯤ ꯊꯣꯔꯛꯄꯗ ꯒꯥꯔꯤ ꯑꯃꯅ ꯊꯦꯡꯕꯗꯒꯤ ꯍꯣꯁꯄꯤꯇꯥꯜꯗ ꯄꯨꯈꯠꯂꯛꯄꯗ ꯄ꯭ꯔꯤꯇꯤꯅꯥꯒ ꯊꯦꯡꯅꯈꯤꯕꯅꯤ ꯑꯍꯥꯟꯕ ꯄ꯭ꯔꯤꯇꯤꯅꯥꯁꯨ ꯅꯪꯉꯣꯟꯗ ꯍꯥꯏꯒꯦ ꯈꯟꯅ ꯀꯣꯜ ꯇꯧꯕꯗ ꯅꯪꯅ ꯄꯥꯏꯔꯛꯇꯕꯗꯒꯤ ꯀꯣꯟꯅ ꯍꯥꯏꯔꯒꯦ ꯈꯟꯕ ꯃꯤꯀꯨꯞꯇ ꯃꯆꯥ ꯊꯣꯏꯅ ꯍꯥꯏꯗꯣꯛꯄꯤꯒꯅꯨ ꯍꯥꯏꯅ ꯀꯞꯇꯨꯅ ꯍꯥꯏꯔꯛꯄꯗꯩ ꯃꯥꯁꯨ ꯈꯪꯗꯕ ꯑꯃꯒꯨꯝ ꯂꯩꯈꯤ ꯍꯣꯁꯄꯤꯇꯥꯜ ꯑꯃꯠꯇꯗ ꯄꯨꯃꯤꯟꯅꯕ ꯑꯣꯏꯕꯅ ꯂꯟꯆꯦꯟꯕꯗ ꯋꯥ ꯂꯣꯠꯄ ꯌꯥꯔꯣꯏ ꯈꯪꯕꯅ ꯃꯥꯁꯨ ꯈꯪꯍꯟꯈꯤꯕꯅꯤ ꯂꯟꯆꯦꯟꯕ ꯈꯪꯂꯛꯄ ꯃꯤꯀꯨꯞꯇ ꯃꯥ ꯄ꯭ꯔꯤꯇꯤꯅꯥꯒꯤ ꯃꯅꯥꯛꯇꯒꯤꯁꯨ ꯆꯠꯅꯕ ꯍꯣꯠꯅꯈꯤꯕꯅꯤ ꯃꯗꯨꯃꯨꯛꯅ ꯃꯈꯣꯏ ꯑꯅꯤꯅ ꯑꯩꯈꯣꯏꯗꯁꯨ ꯂꯣꯠꯈꯤꯕꯅꯤ ꯖꯤꯌꯥꯅ ꯑꯃꯨꯛ ꯈꯪꯂꯛꯄꯗꯩ ꯑꯩꯉꯣꯟꯗ ꯄꯥꯎꯁꯤꯁꯨ ꯇꯝꯂꯛꯄꯅꯤ ꯅꯨꯃꯤꯠꯇꯣ ꯃꯥꯒꯤ ꯗꯥꯏꯂꯥꯏꯁꯤꯁ ꯇꯧꯕ ꯅꯨꯃꯤꯠꯅꯤ ꯅꯪꯁꯨ ꯍꯣꯁꯄꯤꯇꯥꯜꯗ ꯄꯨꯈꯠꯂꯛꯈꯤꯕ ꯅꯨꯃꯤꯠꯇꯣ ꯄꯣꯏꯔꯩ ꯃꯁꯥꯗꯨ ꯏꯐꯨꯟ ꯐꯨꯟꯒꯠꯂꯛꯂꯦ ꯂꯤꯠꯂꯤꯕ ꯁꯔꯠꯀꯤ ꯀꯨꯗꯥꯝꯗꯨ ꯊꯥꯗꯣꯛꯂꯒ ꯁꯣꯔ ꯁꯥꯡꯅ ꯍꯣꯜꯂꯛꯏ ꯕ꯭ꯔꯤꯖꯦꯁ ꯄꯣꯏꯔꯩꯒꯤ ꯁꯥꯒꯟꯗ ꯇꯞꯅ ꯄꯥꯏꯔꯛꯇꯨꯅ ꯑꯃꯨꯛ ꯍꯧꯖꯤꯛꯇꯤ ꯑꯩꯈꯣꯏ ꯃꯌꯥꯝ ꯆꯪꯂꯒꯅꯦ ꯃꯥꯕꯨ ꯂꯥꯌꯦꯡꯅꯕ ꯇꯧꯁꯤ ꯗꯣꯅꯔ ꯊꯤꯕ ꯍꯧꯈ꯭ꯔꯦ ꯍꯧꯖꯤꯛꯇꯤ ꯗꯣꯅꯔꯁꯨ ꯃꯔꯥꯡ ꯀꯥꯏꯔꯕꯅꯤꯅ ꯑꯗꯨꯃꯛ ꯂꯥꯏꯅ ꯐꯪꯅꯤ ꯄꯣꯏꯔꯩ ꯃꯈꯨꯠꯅ ꯃꯃꯥꯏ ꯈꯨꯝꯖꯤꯜꯂꯒ ꯂꯩ ꯃꯀꯣꯛꯇꯨꯁꯨ ꯁꯤꯠꯇꯨꯅ ꯉꯥꯊꯩ ꯃꯥ ꯇꯧꯐꯝ ꯑꯃ ꯈꯪꯗ꯭ꯔꯦ ꯅꯨꯄꯤ ꯃꯥꯅ ꯋꯥꯔꯝꯒꯗꯕ ꯈꯟꯕꯗ ꯃꯥꯅ ꯍꯦꯟꯅ ꯋꯥꯔꯛꯂꯕꯒꯨꯝ ꯐꯥꯎꯔꯛꯂꯦ ꯑꯗꯨꯕꯨ ꯃꯥꯒꯤ ꯑꯋꯥꯕꯗꯤ ꯀꯩꯁꯨ ꯅꯠꯇꯦ ꯅꯨꯄꯤ ꯃꯥꯒꯤ ꯑꯋꯥꯕꯅ ꯍꯦꯜꯂꯤ ꯍꯥꯏꯅꯁꯨ ꯈꯟꯊꯔꯛꯏ ꯃꯁꯥꯅ ꯇꯧꯈꯤꯕ ꯃꯌꯥꯝꯗꯨ ꯅꯤꯡꯁꯤꯡꯂꯒ ꯄꯦꯟꯗꯕ ꯁꯨꯝ ꯍꯦꯜꯂꯛꯂꯤ ꯄꯣꯏꯔꯩ ꯑꯗꯨꯝ ꯉꯥꯏꯍꯥꯛ ꯂꯩꯔꯝꯂꯕ ꯃꯇꯨꯡ ꯋꯥꯍꯩ ꯈꯔ ꯍꯥꯏꯔꯛꯏ ꯑꯩ ꯂꯟꯆꯦꯟꯕꯒ ꯎꯅꯒꯦ ꯑꯩ ꯃꯥꯒ ꯋꯥꯔꯤ ꯁꯥꯟꯅꯒꯦ ꯑꯩ ꯃꯆꯥꯊꯣꯏꯕꯨ ꯂꯥꯞꯅ ꯊꯝꯕ ꯉꯝꯂꯔꯣꯏ ꯑꯩ ꯃꯥꯕꯨ ꯏꯅꯥꯛꯇꯒꯤ ꯂꯥꯞꯍꯟꯕ ꯑꯩ ꯉꯝꯃꯣꯏ ꯈꯣꯟꯖꯦꯜꯗꯨ ꯇꯅꯤꯛ ꯂꯥꯎꯔꯛꯂꯦ ꯀꯞꯅꯤꯡꯕꯗꯨꯁꯨ ꯌꯥꯝꯅ ꯋꯥꯅ ꯈꯥꯡꯖꯤꯜꯂꯒ ꯃꯥꯅ ꯏꯅꯥꯛꯇꯒꯤ ꯂꯥꯞꯅ ꯂꯩꯈ꯭ꯔꯕ ꯃꯇꯝꯁꯤꯗ ꯑꯩꯒꯤ ꯄꯨꯟꯁꯤꯗ ꯃꯥꯒꯤ ꯀꯌꯥꯝ ꯆꯥꯎꯕ ꯃꯐꯝ ꯂꯩ ꯍꯥꯏꯕ ꯑꯩ ꯈꯪꯉꯦ ꯃꯥꯒꯤ ꯃꯐꯝꯗ ꯊꯝꯂꯝꯕ ꯑꯩꯒꯤ ꯃꯤꯠꯌꯦꯡ ꯃꯇꯝ ꯑꯃꯗ ꯏꯆꯝ ꯆꯝꯅ ꯈꯜꯂꯝꯂꯕꯁꯨ ꯃꯗꯨ ꯅꯨꯡꯁꯤꯕꯅꯤ ꯑꯆꯝꯕ ꯃꯤꯠꯌꯦꯡ ꯅꯠꯇꯦ ꯃꯥꯅ ꯏꯅꯥꯛꯇ ꯂꯩꯕ ꯀꯥꯟ ꯊꯃꯣꯏꯗ ꯐꯥꯎꯔꯛꯈꯤꯕ ꯅꯨꯡꯉꯥꯏꯕꯒꯤ ꯏꯍꯨꯜꯗꯣ ꯀꯅꯥꯝꯇꯒꯤ ꯃꯐꯝꯗꯤ ꯐꯪꯉꯛꯇ꯭ꯔꯦ ꯑꯩ ꯏꯁꯥꯅ ꯏꯁꯥ ꯀꯅꯥꯅꯣ ꯍꯥꯏꯕ ꯈꯪꯂꯦ ꯃꯥꯕꯨ ꯑꯩꯒꯤ ꯀꯅꯥꯅꯣ ꯍꯥꯏꯕ ꯋꯥꯍꯪꯗꯨꯒꯤ ꯄꯥꯎꯈꯨꯝꯁꯨ ꯑꯩ ꯏꯁꯥꯅ ꯑꯣꯏꯖꯔꯦ ꯃꯥꯒꯤ ꯅꯨꯡꯁꯤꯕꯗ ꯑꯩ ꯃꯥꯏꯊꯤꯔꯦ ꯅꯥꯀꯟꯗ ꯐꯝꯗꯨꯅ ꯃꯥꯕꯨ ꯌꯦꯡꯂꯤꯕ ꯕ꯭ꯔꯤꯖꯦꯁꯇ ꯑꯃꯨꯛ ꯌꯦꯡꯂꯒ ꯇꯅꯤꯛ ꯍꯥꯏꯔꯛꯏ ꯑꯩꯉꯣꯟꯗ ꯐꯥꯎꯔꯤꯕꯁꯦ ꯅꯨꯡꯁꯤꯕꯅꯤ ꯃꯥ ꯂꯩꯇ꯭ꯔꯕ ꯃꯇꯝꯗ ꯏꯍꯥꯡ ꯍꯥꯡꯂꯤꯕꯁꯦ ꯃꯥꯒꯤ ꯅꯨꯡꯁꯤꯕꯗꯨꯅꯤ ꯍꯧꯖꯤꯛꯇꯤ ꯑꯩ ꯃꯥꯕꯨ ꯀꯩꯗꯧꯅꯨꯡꯗ ꯊꯥꯗꯣꯛꯂꯔꯣꯏ ꯑꯩ ꯃꯥꯕꯨ ꯅꯨꯡꯁꯤꯌꯦ ꯑꯩ ꯃꯆꯥꯊꯣꯏꯕꯨ ꯅꯨꯡꯁꯤꯌꯦ ꯂꯝꯍꯦꯟꯕ ꯊꯃꯣꯏꯁꯦ ꯀꯨꯏꯅ ꯐꯥꯖꯤꯟꯕ ꯉꯝꯒꯗꯕ ꯃꯥꯟꯗ꯭ꯔꯦ ꯃꯥꯒꯤ ꯅꯨꯡꯁꯤꯕꯗꯣ ꯑꯩ ꯈꯧꯂꯥꯡꯂꯛꯂꯦ ꯕ꯭ꯔꯤꯖꯦꯁ ꯋꯥꯍꯩꯁꯤꯡꯗꯨ ꯍꯥꯏꯔꯒ ꯈꯣꯟꯖꯦꯜ ꯊꯣꯛꯅ ꯀꯞꯄꯛꯂꯦ ꯕ꯭ꯔꯤꯖꯦꯁꯁꯨ ꯃꯄꯤ ꯇꯥꯔꯛꯂꯦ ꯃꯇꯥꯎꯒꯤ ꯃꯇꯧꯕꯨ ꯌꯦꯡꯂꯒ ꯉꯁꯤꯒꯤ ꯃꯇꯧꯁꯤ ಮಿನꯝꯕ ꯅꯠꯇꯦ ꯍꯥꯏꯕꯁꯨ ꯈꯪꯂꯕꯗ ꯕ꯭ꯔꯤꯖꯦꯁ ꯊꯃꯣꯏ ꯃꯅꯨꯡꯗꯗꯤ ꯄꯦꯟꯖꯕ ꯃꯤꯅꯣꯛ ꯑꯃ ꯇꯝꯃꯛꯂꯤ ꯌꯥꯔꯁꯦ ꯅꯪ ꯅꯁꯥꯅ ꯅꯁꯥꯒꯤ ꯑꯁꯣꯏꯕ ꯈꯪꯉꯛꯂꯤꯕꯗꯣ ꯃꯗꯨꯅ ꯌꯥꯔꯕꯅꯤ ꯅꯪꯒꯤ ꯄꯥꯎ ꯇꯥꯕꯗ ꯃꯆꯥꯊꯣꯏꯗꯤ ꯌꯥꯝ ꯍꯔꯥꯎꯒꯅꯤ ꯄꯦꯟꯗꯕ ꯅꯨꯡꯉꯥꯏꯇꯕ ꯂꯩꯔꯝꯂꯁꯨ ꯅꯥꯊꯩꯗꯨꯅ ꯅꯪꯒꯤ ꯅꯅꯥꯛꯇ ꯁꯣꯏꯗꯅ ꯂꯥꯛꯀꯅꯤ ꯄꯣꯏꯔꯩ ꯏꯪꯅ ꯅꯣꯛꯂꯛꯏ ꯄꯦꯟꯖꯕꯒꯤ ꯃꯤꯅꯣꯛꯅꯤ ꯃꯤꯠꯂꯨꯗ ꯄꯤꯔꯥꯡꯅ ꯄꯩꯔꯕꯁꯨ ꯃꯇꯥꯒꯤ ꯋꯥꯍꯩꯅ ꯊꯃꯣꯏꯗꯨ ꯏꯪꯍꯟꯕꯒꯨꯝ ꯐꯥꯎꯔꯤ ꯄꯨꯡꯁꯦ ꯑꯉꯥꯡ ꯅꯠꯇ꯭ꯔꯦ ꯃꯇꯝꯁꯤ ꯌꯥꯝ ꯊꯦꯡꯂꯕꯅꯤ ꯅꯣꯡꯒ ꯆꯨꯕꯒ ꯂꯝꯕꯤꯒꯁꯦ ꯃꯤ ꯑꯃꯇꯁꯨ ꯆꯠꯅꯗ꯭ꯔꯦ ꯌꯨꯝ ꯍꯟꯅꯕ ꯇꯧꯔꯁꯤ ꯄꯣꯏꯔꯩ ꯇꯞꯅ ꯃꯀꯣꯛ ꯅꯣꯝꯂꯛꯏ ꯒꯥꯔꯤꯗꯨ ꯅꯪ ꯍꯥꯟ ꯊꯧꯔꯣ ꯑꯩ ꯇꯨꯡꯗ ꯊꯧꯔꯛꯀꯦ ꯑꯩ ꯀꯩꯁꯨ ꯇꯧꯔꯣꯏꯗ ꯅꯪ ꯑꯗꯨꯝ ꯍꯟꯈ꯭ꯔꯣ ꯏꯃꯥ ꯁꯅꯥꯅ ꯑꯩ ꯍꯥꯠꯍꯟꯕꯤꯔꯒꯦ ꯍꯥꯏꯔꯣ ꯂꯥꯛꯃꯤꯟꯅꯧꯅ ꯑꯣꯔꯗꯔ ꯇꯧꯊꯔꯛꯂꯤꯕꯅꯤ ꯁꯨꯝ ꯉꯥꯡꯂꯤ ꯆꯠꯂꯣ ꯌꯥꯔꯦ
ब्रिजेसु कुमथाख्रे नोंलक्तदा हाथो हाथो चेनखिदुना गाड़ी काखिदुना पोइरेना मांग थाना थोहल्ली पोइरेसु मयु माइके पांगकले ब्रिजेसु मागी गाड़ी थौदुना पोइरेगी मतुंग इनरकली पोइरेना मयुम चंख्रबदा मासु ने ताना मयुम हनख्रे गाड़ी थौजलक्तुना सुमांग मयाइदा खामी सनातोंबीसु मचाबु हलक्पा ngaiरambani गाड़ी थौजलक्पा उबदा सातिनम पाइरगा तहादा सुमांग तमना कुमथरई पोइरे ममा लाक्लिबदोई मासु गाड़ीगी थोंग हांगलगा कुमथरकले सनातोंबी शातिनदो मचाबु तुपीरक्तुना हाइरई असाउ मतो उत्तुना कइनु थोइबा नंग तौरिसे कइनु हजिसे पुंग क्या तारंगेबा असुक थेंगलसिफाव नंग कदाइदा लैरुगे नुंतिगी हैनबी अमगुम तौरक्लिबसिबु युमदा नमाना पानी खक्ता तरक तरक लेहौरी हाइबसे नंग खंगदब्रा वाही सिंधु हाइना हाइना सनातोंबी कपथोरकले कपना कपना सुहाइरी नखोइना खलिबसिबु करिनो अहल मतम ओइरकलबा अखोइबु कयाम कुइना वहनखिदोरिबनो थोइबा इमाना खोइबु याम वारोई मसा थोइबिसुने युम थादोक्तुना चटख्रे कदाइदा लई करी तौरी हाइबा मफम अमत्तसु खंगनदे अदुगा नंग अमु असुक थेंगलबसिदा अखोइबु इथंदा हुंदोक्लमगा थोइबा इमा याम वारोई पोइरे ममाबु तपना कोनसिनबिरई मिtlhuda ira thang bhai khrasu nokmi tauna khonjelado niklap hairi ima nacha lanjare nacha ni ima baba bo hanbagi nacha bo ngakpi ai yam lankre ngasidagi ima bo amu han wahalaroi macha doi su ai ni yumsida amu han puraklani sanato mi kaplambadu leplaga ha kari haibano masa thoibo natte thoiba नंग इमाउगी लेफम खंगलबरो माबु कदाइदा करम लेहौरी सनातोंबी मपी मु तारकले ममागी मपीदो मखुत अनि खबीदुना तपना दैथोकबिरगा मायाम नुंगाइ लेहौरी हयेंमक आई माय मनाक चतुना मंगुंदा लाले हाइजरुगनी माबु अमुक हन्ना युमसिदा सुपुर अनि ngasai makai mama machani na ngangnariba sanariba wari singdo taramba somorjit mangol da leptuna khonja kharak an hairi नमाना साना नोंलक्तुदा तौरीदुबु करिनो अनीदो कप्पा चप चप लेपलगा मंगोल तमनी येंगले मपाना मंगोलदा लेपतुना लैरंबदु उबदा पोइरे ममाबु कोनबिदुना तमना तमना कारगले ममादगी सातिंदो मुक लौरगा मंगोल मचीदुदा खंदोक्तुना थम्मी माना तुम तौरिंगे ममाना मपादा हाइरिबा वादुसु तारे मोइबा मसा थोइदु युमदा हलअनी हाइये हयेंग सानुपाना लौरुरनी हाइरगा नोकमी मपुरेबदा येंगी सोमरजसु नोकपगी महोत मचानुपादा ओइना मुन्ना येंगले वहंग हंगबा मिट्येंग अमा मतमसु थेंगले इमागा बाबागसु पोथाबिरोरो नंगबु साका साररोय हाइरिब्रो हयेंग ओइन चारगे हौजुकि चानिंगबसु पोक्ट्रे होय होय पोथाजरोरो वारमलनिदो हयेंग इमांगन ताना साक थोंगे अदुगने इमौबु लौबु सत्कदबनी ममा मपा अनिसु चटख्रे चंग्रे पोइरेसु थोंग चेना लोनसलमलगा का तमना लागले का मनुंग चंगकपदा ngasiди mai thongdo minok tamli मखोइगी कागी थोंगदुसु थिंगसिलमदुना चंगसिलकलगा सिलेगी फमुंगदा तमना फमथरकले कागी अकोइबदो अमुक यिंग अमित्ता शुरे नुपी माना का सिनबा थोंगना कोइचट चटपा चोंगा मसागो मचिन ngahakta lepta wa sabeng sabeng ngangba मान हाइबा वा तादबा यारोय हाइना माबु साउनो वाकटपा mayam da ningsinglakpada minokto mayek singlei heyengdagidi magi singlittaba wa mayamdo amuk taba fanglani ni ma leiredi yumse yum malani kuire chikchikna leirakpa heyengdagidi nangbu inakta thamlani inakta gi shulap thokhalaroi inakta lengdana leihangani minokto khasik amuga hanjin khiduna nangna nabalo lamishe kaigino macha thoi nangi nabaduda नंगना खांगलंगबदब चैनादो खंजिलुबदा अइबु हेना वहल्ले अदुबु नंग कैसु खनगनो अइ लेरि नंगी मतम चुप्पदा अइ लेंगदना लेगनी नंगबु अइना लायेंगनी अनाबु लायों कया लेरबसु अइना फनबा लायेंगनी मिटिंगदो खजिक अमुक थैरगा साइड टेबलदुदा येंगले नुपी मागी नोकमीबा माइ थोंगना फोटो फ्रेमदुदा मंगाल नाइना तारिबदो उबदा नोफेट तौरई मखुतना लामदना लौई फ्रेम चलीबा मिंगसेल अदो मथक्तुदा मखुना तपना तपना नालगा हाइरई अइगे सोइबा वाखलना नंगबु इनाक्तगी हंजिन हंजिन तामना थमलुरे
makha tana nangbu inaktagi lapna thamba ai ngamlaroi nangna matam pumbada ikhau langsaba aigi nungsiba pumbasu nafamda pigani makhal pupnamakki nungsiba nangi nafamda soidana pigani ai nangbu amuhanna wahalaroi madam chuppada nathayuraba thamoi una mit tangruraba nupi magi mafamda thamlakpa nungsiba mikupsidadi hena mayik sengakle matam khara numit khara mafamdagi labkhibada asiba amaga pangkhak oi lelakpa punsido ngasidi saraba kalengi maishalakta hauriba maraibak thiraba pambidubo inga ingingga nongsum hakna laisa iri khikpiduna khitharuraba haksang tekhalakpagum nungsibi mana manakta amuk hana lengdana leiragani khallubada thamai mayol chongakle nungsi iri khiklani khanbada pukningbu themsinba warakli thamoidu irang langakle wakhal masu itaw taw ahing atheng tanglauda haithaba makhei churiba nonggi khonjalado nungsiraba tanthada thamoibu huna khaithumna saklakpa nungsi isaigum takhiduna ahing chupa mamit kakla ama ushinda maithongi minuk sumanghanda nungsiba wakhal kaya galoinana mitsna anina tarang panglaga leiri nungsiba nangau hallaba nupado